ꯍꯖꯔꯠ ꯖꯨꯟꯅꯨꯟ ꯃꯤꯁ꯭ꯔꯤ ꯔꯍꯃꯇꯨꯜꯂꯥꯍ ꯑꯂꯩꯍꯤ ꯃꯃꯤꯡ ꯆꯠꯄ ꯁꯨꯐꯤ ꯑꯃꯅꯤ꯫ ꯃꯍꯥꯛꯅ ꯍꯥꯏ, ꯑꯩꯍꯥꯛ ꯖꯪꯒꯜ ꯑꯃꯗ ꯆꯠꯂꯝꯃꯤ꯫ ꯃꯗꯨꯗ ꯑꯩꯅ ꯄꯥꯈꯪ ꯃꯆꯥ ꯑꯃ ꯎꯔꯝꯃꯤ꯫ ꯃꯍꯥꯛꯀꯤ ꯃꯀꯣꯏ ꯑꯗꯨ ꯈꯔ ꯈꯔꯇ ꯃꯃꯤ ꯂꯥꯛꯄ ꯍꯧꯔꯤ꯫ ꯃꯍꯥꯛꯅ ꯑꯩꯕꯨ ꯎꯕꯗ ꯊꯛ ꯊꯛ ꯅꯤꯛꯂꯝꯃꯤ ꯑꯃꯁꯨꯡ ꯃꯃꯥꯏ ꯃꯛꯁꯤꯜꯂꯝꯃꯤ꯫ ꯃꯍꯥꯛ ꯑꯩꯕꯨ ꯎꯕꯗ ꯆꯦꯟꯕ ꯍꯧꯔꯝꯃꯤ꯫ ꯑꯩꯅ ꯍꯥꯏ, "ꯑꯩꯁꯨ ꯅꯪꯒꯨꯝꯕ ꯏꯟꯁꯥꯟꯅꯤ, ꯂꯥꯏ ꯇꯤꯟꯃꯛꯇꯤ ꯅꯠꯇꯦ, ꯑꯗꯨꯒ ꯀꯔꯤꯒꯤ ꯀꯤꯗꯨꯅ ꯆꯦꯜꯂꯤꯕꯅꯣ?" ꯃꯍꯥꯛꯅ ꯈꯨꯝꯂꯛꯏ, "ꯅꯈꯣꯏ ꯏꯟꯁꯥꯟ ꯑꯁꯤꯗꯒꯤꯅꯤ ꯑꯩꯅ ꯊꯥꯞꯅ ꯆꯦꯜꯂꯤꯕ ꯑꯁꯤ꯫" ꯑꯩꯍꯥꯛ ꯃꯥꯒꯤ ꯃꯇꯨꯡꯗ ꯇꯥꯟꯅꯔꯝꯃꯤ ꯑꯃꯁꯨꯡ ꯀꯁꯝ ꯆꯥꯔꯒ ꯍꯥꯏ, "ꯀꯔꯤꯁꯨ ꯇꯧꯕꯤꯔꯣꯏ, ꯉꯥꯏꯍꯥꯛꯇ ꯂꯦꯞꯈꯣ꯫" ꯃꯍꯥꯛ ꯂꯦꯞꯂꯝꯃꯤ꯫ ꯑꯩꯅ ꯍꯪꯉꯤ, "ꯅꯍꯥꯛ ꯖꯪꯒꯜ ꯑꯁꯤꯗ ꯅꯇꯣꯝꯇ ꯀꯅꯥ ꯌꯥꯎꯗꯅ ꯂꯩꯔꯤꯕ ꯑꯁꯤꯕꯨ ꯑꯀꯤꯕ ꯐꯥꯎꯗꯕ꯭ꯔꯥ?" ꯃꯍꯥꯛꯅ ꯈꯨꯝꯂꯛꯏ, "ꯐꯥꯎꯗꯦ꯫ ꯑꯩꯒ ꯂꯣꯏꯅꯅ ꯑꯩꯕꯨ ꯄꯨꯛꯅꯤꯡ ꯐꯥꯊꯍꯟꯕꯤꯕ ꯑꯃ ꯌꯥꯎꯔꯤ꯫ ꯑꯩꯅ ꯃꯥꯒꯤ ꯃꯔꯨꯞ ꯑꯃ ꯌꯥꯎꯔꯤꯕ ꯑꯣꯏꯅ ꯈꯜꯂꯤ꯫" ꯑꯩꯅ ꯍꯪꯉꯤ, "ꯀꯗꯥꯏ ꯃꯍꯥꯛꯇꯤ?" "ꯃꯍꯥꯛꯇꯤ ꯃꯇꯝ ꯈꯨꯗꯤꯡꯃꯛꯇ ꯑꯩꯒ ꯂꯣꯏꯅꯗꯨꯅ ꯂꯩ꯫ ꯑꯩꯒꯤ ꯌꯦꯠ ꯑꯣꯏ ꯃꯥꯡ ꯇꯨꯡ ꯃꯥꯏꯀꯩ ꯈꯨꯗꯤꯡꯗ ꯂꯩ꯫" ꯑꯩꯅ ꯍꯪꯉꯤ, "ꯆꯥꯅ ꯊꯛꯅꯕ ꯄꯣꯠꯆꯩ ꯑꯃꯠꯇ ꯌꯥꯎꯗꯕ꯭ꯔꯥ?" ꯃꯍꯥꯛꯅ ꯈꯨꯝꯂꯛꯏ, "ꯌꯥꯎꯔꯤ꯫" ꯑꯩꯅ ꯑꯃꯨꯛ ꯍꯪꯉꯤ, "ꯃꯗꯨꯗꯤ ꯀꯗꯥꯏ?" ꯃꯍꯥꯛꯅ ꯈꯨꯝꯂꯛꯏ, "ꯏꯃꯥꯒꯤ ꯄꯨꯛ ꯃꯅꯨꯡꯗꯒꯤ ꯍꯧꯅ ꯆꯤꯟꯖꯥꯛ ꯄꯤꯅꯕꯤꯔꯛꯂꯤꯕ ꯃꯍꯥꯛ ꯑꯗꯨꯅ ꯆꯥꯎꯔꯛꯂꯕ ꯃꯇꯝ ꯑꯁꯤꯗꯁꯨ ꯆꯤꯟꯖꯥꯛ ꯄꯤꯒꯅꯤ ꯍꯥꯏꯅ ꯗꯥꯏꯇ ꯂꯧꯕꯤꯈ꯭ꯔꯦ꯫" ꯑꯩꯅ ꯍꯥꯏ, "ꯆꯥꯅ ꯊꯛꯅꯕꯒꯤ ꯃꯆꯥꯛ ꯈꯔꯗꯤ ꯗꯔꯀꯥꯔ ꯑꯣꯏ꯫ ꯆꯥꯔꯕꯗꯤ ꯑꯍꯤꯡꯗ ꯇꯍꯖꯨꯗꯀꯤꯗꯃꯛ ꯂꯦꯞꯄ ꯉꯝꯒꯅꯤ, ꯅꯣꯡꯊꯤꯜꯗ ꯔꯣꯖꯥ ꯍꯦꯟꯕꯒꯤ ꯄꯥꯡꯒꯜ ꯂꯩꯒꯅꯤ ꯑꯃꯁꯨꯡ ꯍꯛꯆꯥꯡꯗ ꯄꯥꯡꯒꯜ ꯂꯩꯔꯕꯗꯤ ꯃꯄꯨꯒꯤ ꯏꯕꯥꯗꯠꯁꯨ ꯐꯖꯅ ꯇꯧꯕ ꯉꯝꯒꯅꯤ꯫" ꯑꯁꯨꯝꯅ ꯑꯩꯅ ꯆꯥꯅ ꯊꯛꯅꯕꯒꯤ ꯋꯥꯐꯝ ꯈꯔ ꯍꯥꯏꯔꯨꯕꯗ, ꯃꯍꯥꯛꯅ ꯁꯩꯔꯦꯡ ꯑꯃ ꯁꯣꯜꯂꯛꯏ ꯑꯃꯁꯨꯡ ꯃꯐꯝ ꯑꯗꯨꯗꯒꯤ ꯆꯦꯟꯈꯤꯔꯝꯃꯤ꯫ ꯑꯜꯂꯥꯍꯒꯤ ꯋꯥꯂꯤꯒꯤꯗꯃꯛꯇꯗꯤ ꯌꯨꯝꯒꯤ ꯗꯔꯀꯥꯔ ꯑꯣꯏꯗꯦ꯫ ꯃꯍꯥꯛꯅ ꯀꯩꯗꯧꯅꯨꯡꯗꯁꯨ ꯂꯟ ꯊꯨꯝ ꯂꯩꯕ ꯃꯤꯁꯛ ꯍꯥꯏꯕ ꯑꯗꯨ ꯑꯣꯏꯅꯤꯡꯗꯦ꯫ ꯃꯍꯥꯛꯅ ꯃꯐꯝ ꯑꯃ ꯊꯥꯗꯣꯛꯇꯨꯅ ꯃꯐꯝ ꯑꯃꯗ ꯍꯣꯡꯈꯤꯕꯗ, ꯍꯥꯟꯅ ꯂꯩꯔꯝꯕ ꯃꯐꯝ ꯑꯗꯨꯅ ꯃꯍꯥꯛꯀ ꯀꯥꯏꯅꯕꯒꯤꯗꯃꯛ ꯀꯞꯍꯧꯏ꯫ ꯃꯍꯥꯛꯇꯤ ꯑꯍꯤꯡ ꯇꯍꯖꯨꯗ ꯁꯣꯟꯕꯗ ꯑꯃꯁꯨꯡ ꯅꯣꯡꯊꯤꯜ ꯔꯣꯖꯥ ꯍꯦꯟꯕꯗ ꯌꯥꯝꯅ ꯁꯕꯔ ꯇꯧꯖꯩ꯫ ꯃꯍꯥꯛꯅ ꯃꯍꯥꯛꯀꯤ ꯊꯃꯣꯏꯗ ꯑꯁꯨꯝꯅ ꯇꯝꯕꯤ ꯃꯗꯨꯗꯤ, ꯉꯝꯂꯤꯕ ꯃꯈꯩ ꯀꯟꯅ ꯍꯣꯠꯅꯖꯍꯧꯔꯣ, ꯃꯔꯝꯗꯤ ꯑꯜꯂꯥꯍ ꯔꯍꯃꯥꯟꯒꯤ ꯏꯕꯥꯗꯠ ꯇꯧꯕꯗ ꯆꯣꯞꯅꯤꯡꯉꯥꯏ ꯂꯩꯇꯦ, ꯍꯦꯟꯅ ꯑꯗꯨꯝ ꯏꯖꯠ ꯑꯣꯏ꯫ ꯃꯍꯥꯛꯅ ꯃꯍꯥꯛꯀꯤ ꯃꯄꯨꯒ ꯋꯥꯔꯤ ꯁꯥꯟꯅꯖꯕ ꯃꯇꯝ ꯑꯗꯨꯗ ꯃꯤꯠꯂꯨꯗꯒꯤ ꯄꯤꯔꯥꯡ ꯁꯤꯟꯊꯖꯩ, ꯑꯗꯨꯒ ꯑꯁꯨꯝꯅ ꯍꯥꯏꯖꯩ, "ꯍꯦ ꯑꯜꯂꯥꯍ, ꯍꯦ ꯑꯜꯂꯥꯍ, ꯑꯩꯒꯤ ꯊꯃꯣꯏ ꯂꯩꯇꯥꯐꯝ ꯈꯪꯖꯗ꯭ꯔꯦ, ꯅꯍꯥꯛꯅ ꯃꯤꯠꯌꯦꯡ ꯇꯥꯕꯤꯌꯨ꯫" ꯃꯍꯥꯛꯅ ꯍꯥꯏꯖꯩ, "ꯍꯦ ꯑꯜꯂꯥꯍ, ꯍꯨꯔꯁꯤꯡꯅ ꯂꯩꯔꯤꯕ ꯃꯅꯤ ꯃꯨꯛꯇꯥꯅ ꯁꯥꯕ ꯖꯟꯅꯠꯀꯤ ꯌꯨꯝ ꯑꯗꯨꯁꯨ ꯄꯥꯝꯖꯗꯦ꯫ ꯑꯗꯟ ꯀꯧꯕ ꯖꯟꯅꯠ ꯑꯗꯨꯒꯤ ꯑꯄꯥꯝꯕꯁꯨ ꯂꯩꯖꯗꯦ꯫ ꯃꯗꯨꯒꯤ ꯍꯥꯎꯔ ꯍꯥꯎꯔꯕ ꯎꯍꯩꯁꯤꯡꯒꯤ ꯑꯄꯥꯝꯕꯁꯨ ꯊꯝꯖꯗꯦ꯫ ꯑꯩꯒꯤ ꯑꯄꯥꯝꯕꯗꯤ ꯁꯨꯞꯅꯒꯤ ꯅꯍꯥꯛꯀ ꯎꯅꯕ ꯐꯪꯖꯕ ꯑꯗꯨꯇꯅꯤ꯫ ꯑꯩꯉꯣꯟꯗ ꯊꯧꯖꯥꯜ ꯇꯧꯕꯤꯌꯨ, ꯃꯁꯤꯃꯛꯅꯤ ꯈ꯭ꯋꯥꯏꯗꯒꯤ ꯆꯥꯎꯊꯣꯛꯆꯅꯤꯡꯉꯥꯏ ꯑꯣꯏꯔꯤꯕ ꯄꯣꯠꯁꯛ꯫"